ꯄ꯭ꯔꯁꯤꯗꯦꯟꯠ ꯇꯣꯡꯕ ꯍꯦꯂꯤꯀꯣꯞꯇꯔ ꯂꯦꯟꯗꯤꯡ ꯇꯧꯕꯗ ꯍꯦꯂꯤꯄꯦꯗ ꯅꯝꯊꯈ꯭ꯔꯦ꯫ ꯂꯩꯕꯥꯛ ꯑꯁꯤꯒꯤ ꯄ꯭ꯔꯁꯤꯗꯦꯟꯠ ꯗ꯭ꯔꯧꯄꯗꯤ ꯃꯨꯔꯃꯨ ꯇꯣꯡꯕ ꯍꯦꯂꯤꯀꯣꯞꯇꯔ ꯀꯦꯔꯂꯥꯒꯤ ꯄ꯭ꯔꯃꯗꯥꯝꯗ ꯂꯩꯕ ꯅꯧꯅ ꯁꯥꯕ ꯂꯣꯏꯕꯇ ꯉꯥꯏꯔꯤꯕ ꯍꯦꯂꯤꯄꯦꯗ ꯑꯃꯗ ꯂꯦꯟꯗꯤꯡ ꯇꯧꯕꯗ ꯍꯦꯂꯤꯄꯦꯗ ꯑꯗꯨꯒꯤ ꯁꯔꯨꯛ ꯈꯔ ꯅꯝꯊꯈ꯭ꯔꯦ꯫ ꯄ꯭ꯔꯁꯤꯗꯦꯟꯠꯅ ꯁꯕꯔꯤꯃꯥꯂꯥ ꯇꯦꯝꯄꯜꯗ ꯆꯠꯄꯒꯤ ꯂꯝꯕꯤꯗ ꯊꯧꯗꯣꯛ ꯑꯗꯨ ꯊꯣꯛꯈꯤꯕꯅꯤ꯫ ꯃꯇꯨꯡ ꯇꯥꯔꯛꯄꯗ ꯄ꯭ꯔꯁꯤꯗꯦꯟꯠ ꯃꯨꯔꯃꯨꯅ ꯒꯥꯔꯤ ꯇꯣꯡꯗꯨꯅ ꯁꯕꯔꯤꯃꯥꯂꯥꯒꯤ ꯆꯤꯡꯈꯣꯡ ꯐꯥꯎꯕ ꯆꯠꯈꯤ꯫ ꯍꯦꯂꯤꯄꯦꯗꯀꯤ ꯁꯔꯨꯛ ꯈꯔ ꯅꯝꯊꯈꯤꯕꯒꯤ ꯊꯧꯗꯣꯛ ꯊꯣꯛꯈ꯭ꯔꯕ ꯃꯇꯨꯡꯗ ꯄꯨꯂꯤꯁ ꯄꯔꯁꯅꯦꯜ ꯑꯃꯁꯨꯡ ꯑꯦꯌꯔ ꯐꯣꯔꯁꯀꯤ ꯄꯔꯁꯅꯦꯜ ꯀꯌꯥꯃꯔꯨꯝꯅ ꯃꯐꯝ ꯑꯗꯨꯗ ꯆꯪꯁꯤꯟꯗꯨꯅ ꯏꯟꯗꯤꯌꯟ ꯑꯦꯌꯔ ꯐꯣꯔꯁꯀꯤ Mi-17 helicopter ꯑꯗꯨ ꯄꯨꯊꯗꯨꯅ ꯂꯩꯔꯤꯕ ꯃꯐꯝ ꯑꯗꯨꯗꯒꯤ ꯏꯟꯊꯣꯛꯅꯕ ꯍꯣꯠꯅꯈꯤ꯫ ꯊꯧꯗꯣꯛ ꯑꯁꯤꯗ ꯄ꯭ꯔꯁꯤꯗꯦꯟꯠ ꯗ꯭ꯔꯧꯄꯗꯤ ꯃꯨꯔꯃꯨ ꯈꯨꯗꯣꯡꯊꯤꯕꯗꯤ ꯅꯪꯍꯧꯈꯤꯗꯦ ꯍꯥꯏꯔꯤ꯫ ꯅꯨꯃꯤꯠ 8ꯅꯤꯒꯤ ꯈꯣꯡꯆꯠꯇ NSCN-IMꯒꯤ ꯑꯇꯣ ꯀꯤꯜꯂꯣꯟꯁꯣꯔ ꯊꯨꯏꯉꯥꯡꯂꯦꯟ ꯃꯨꯏꯕꯥ ꯄꯣꯛꯅꯐꯝ ꯂꯝꯗꯝꯗ ꯊꯨꯡꯂꯔꯦ꯫ ꯅꯥꯒꯥꯁꯤꯡꯒꯤ ꯅꯤꯡꯇꯝꯕ, ꯌꯨꯅꯤꯛ ꯍꯤꯁꯇ꯭ꯔꯤ ꯑꯃꯁꯨꯡ ꯐ꯭ꯂꯦꯒ ꯉꯥꯛꯀꯅꯤ, Th ꯃꯨꯏꯕꯥ꯫ ꯅꯥꯒꯥꯁꯤꯡꯒꯤ ꯃꯅꯤꯡꯇꯝꯕ ꯇꯥꯔꯗꯨꯅ ꯁꯥꯡꯂꯕ ꯆꯍꯤ ꯀꯌꯥ ꯑꯃ ꯖꯪꯒꯜꯗ ꯂꯩꯔꯨꯔꯒ ꯃꯍꯥꯛꯀꯤ ꯄꯣꯛꯅꯐꯝ ꯂꯝꯗꯝꯗ ꯑꯃꯨꯛ ꯐꯥꯎꯕ ꯌꯧꯔꯛꯄ ꯉꯝꯈꯤꯗꯕ NSCN-IMꯒꯤ ꯑꯇꯣ ꯀꯤꯜꯂꯣꯟꯁꯔ ꯊꯨꯏꯉꯥꯡꯂꯦꯟ ꯃꯨꯏꯕꯥ ꯆꯍꯤ 50ꯒꯤ ꯃꯇꯨꯡꯗ ꯃꯍꯥꯛꯀꯤ ꯄꯣꯛꯅꯐꯝ ꯂꯝꯗꯝ ꯁꯣꯝꯗꯥꯜꯗ ꯊꯨꯡꯂꯔꯦ꯫ IMꯒꯤ ꯂꯨꯆꯤꯡꯕ ꯑꯁꯤ ꯉꯔꯥꯡ ꯑꯌꯨꯛ ꯗꯤꯃꯥꯄꯨꯔꯗꯒꯤ ꯃꯅꯤꯄꯨꯔꯒꯤ ꯎꯈ꯭ꯔꯨꯜ ꯗꯤꯁꯇ꯭ꯔꯤꯛ ꯍꯦꯗꯀ꯭ꯋꯥꯔꯇꯔꯁꯇ ꯊꯨꯡꯂꯈꯤ꯫ ꯃꯐꯝ ꯑꯗꯨꯗ ꯃꯁꯤꯡ ꯌꯥꯝꯂꯕ ꯅꯥꯒꯥꯁꯤꯡꯅ ꯃꯍꯥꯛꯄꯨ ꯈ꯭ꯋꯥꯏꯗꯒꯤ ꯃꯔꯨꯑꯣꯏꯕ ꯃꯤꯁꯛ ꯑꯃ ꯑꯣꯏꯅ ꯂꯧꯗꯨꯅ ꯇꯔꯥꯝꯅ ꯑꯣꯛꯈꯤ꯫ ꯃꯍꯥꯛꯅ ꯃꯤꯐꯝ ꯄꯥꯡꯊꯣꯛꯄ ꯃꯐꯝꯗ ꯊꯨꯡꯂꯗ꯭ꯔꯤꯉꯩ ꯃꯃꯥꯡꯗ ꯃꯍꯥꯛꯅ ꯂꯥꯛꯄ ꯂꯝꯕꯤ ꯑꯗꯨꯗ ꯃꯁꯤꯡ ꯌꯥꯝꯂꯕ ꯇꯥꯡꯈꯨꯜꯒꯤ ꯃꯍꯩꯔꯣꯏꯁꯤꯡ, ꯅꯍꯥꯁꯤꯡ ꯑꯃꯁꯨꯡ ꯅꯨꯄꯤꯁꯤꯡꯅ ꯃꯈꯨꯠꯇ ꯅꯥꯒꯥꯒꯤ ꯐ꯭ꯂꯦꯒ ꯄꯥꯏꯗꯨꯅ ꯍꯥꯏꯔ ꯍꯥꯏꯔꯒ ꯇꯔꯥꯝꯅ ꯑꯣꯛꯈꯤ꯫ ꯄꯤꯛ-ꯑꯞ ꯒꯥꯔꯤ ꯑꯃꯒꯤ ꯃꯅꯤꯡꯗ ꯁꯣꯐꯥ ꯑꯃ ꯊꯥꯔꯒ ꯅꯤꯡꯊꯤꯖꯔꯕ ꯐꯤꯖꯦꯠ ꯂꯩꯇꯦꯡꯒ ꯂꯣꯏꯅꯅ ꯐꯝꯂꯕ ꯃꯇꯨꯡꯗ IMꯒꯤ ꯃꯁꯤꯡ ꯌꯥꯝꯂꯕ ꯅꯣꯡꯃꯩ ꯄꯥꯏꯕ ꯃꯤꯑꯣꯏ ꯀꯌꯥꯅ ꯌꯥꯝꯅ ꯆꯦꯛꯁꯤꯟꯅ ꯉꯥꯛ-ꯁꯦꯟꯗꯨꯅ ꯃꯍꯥꯛꯄꯨ ꯍꯦꯂꯤꯄꯦꯗꯇꯒꯤ ꯊꯧꯔꯝ ꯃꯐꯝ ꯐꯥꯎꯕ ꯄꯨꯔꯛꯈꯤ꯫ ꯅꯣꯡꯃꯩ ꯄꯥꯏꯕꯁꯤꯡ ꯑꯗꯨ ꯏꯟꯗꯤꯌꯥꯒꯤ ꯕ꯭ꯂꯦꯛ ꯀꯦꯠ ꯀꯃꯥꯟꯗꯣꯒꯨꯝꯅ ꯅꯥꯒꯥꯒꯤ ꯀꯃꯥꯟꯗꯣꯒꯤ ꯐꯤꯖꯣꯜ ꯁꯦꯠꯇꯨꯅ ꯒꯥꯔꯤ ꯑꯗꯨꯒꯤ ꯃꯇꯨꯡ, ꯃꯃꯥꯡ ꯑꯃꯁꯨꯡ ꯅꯥꯀꯜ ꯑꯅꯤꯃꯛꯇ ꯈꯣꯡꯅ ꯆꯦꯟ ꯆꯦꯟꯗꯨꯅ ꯉꯥꯛ-ꯁꯦꯜꯂꯒ ꯃꯍꯥꯛꯄꯨ ꯄꯨꯔꯒ ꯂꯥꯛꯈꯤ꯫ ꯃꯗꯨꯗꯁꯨ ꯅꯠꯇꯅ ꯊꯧꯔꯝ ꯄꯥꯡꯊꯣꯛꯐꯝ ꯑꯣꯏꯔꯤꯕ ꯕꯛꯁꯤ ꯒ꯭ꯔꯥꯎꯟ ꯑꯗꯨꯁꯨ ꯅꯍꯥꯟꯗꯒꯤ ꯍꯧꯅ ꯅꯤꯡꯊꯤꯅ ꯁꯦꯝ ꯁꯥꯕꯒ ꯂꯣꯏꯅꯅ ꯑꯍꯤꯡ ꯆꯨꯞꯄ ꯈꯨꯠꯂꯥꯏ ꯄꯥꯏꯕ IMꯒꯤ ꯀꯦꯗꯔꯁꯤꯡꯅ ꯉꯥꯛ-ꯁꯦꯟꯗꯨꯅ ꯂꯩꯈꯤ꯫ ꯃꯐꯝꯗꯨꯗ ꯃꯅꯤꯄꯨꯔ ꯄꯨꯂꯤꯁ ꯑꯃꯁꯨꯡ ꯁꯦꯟꯇ꯭ꯔꯦꯜ ꯐꯣꯔꯁꯀꯤ ꯈꯨꯠꯂꯥꯏ ꯄꯥꯏꯕ ꯄꯔꯁꯅꯦꯜ ꯑꯃ ꯐꯥꯎꯕ ꯎꯈꯤꯗꯦ꯫ ꯃꯐꯝꯗꯨꯗ ꯆꯪꯁꯤꯜꯂꯛꯄ ꯇꯥꯡꯈꯨꯜ ꯐꯨꯔꯨꯞꯀꯤ ꯅꯤꯡꯊꯧ ꯑꯃꯅ ꯎꯞꯀꯗꯕ ꯂꯨꯍꯨꯞ, ꯀꯜꯆꯔꯒ ꯃꯔꯤ ꯂꯩꯅꯕ ꯇꯥ ꯑꯃꯁꯨꯡ ꯃꯩꯇꯩꯅ ꯍꯧꯖꯤꯛ ꯀꯜꯆꯔꯒ ꯃꯔꯤ ꯂꯩꯅꯅ ꯁꯤꯖꯤꯟꯅꯔꯤꯕ ꯂꯩꯔꯨꯝ ꯐꯤ ꯌꯥꯟꯕꯤꯗꯨꯅ ꯆꯪꯁꯤꯜꯂꯛꯈꯤ꯫ ꯃꯐꯝꯗꯨꯗꯁꯨ ꯃꯍꯥꯛꯄꯨ ꯑꯗꯨꯛꯀꯤ ꯃꯇꯤꯛ ꯆꯦꯛꯁꯤꯟꯅ ꯉꯥꯛꯁꯦꯟꯈꯤ꯫ ꯃꯤꯌꯥꯝ ꯇꯤꯟꯕ ꯊꯧꯔꯝ ꯑꯗꯨꯗ ꯃꯅꯤꯄꯨꯔꯒꯤ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯂꯨꯆꯤꯡꯕꯁꯤꯡ ꯑꯃꯁꯨꯡ ꯑꯇꯩ ꯄꯥꯡꯒꯜꯒꯤ ꯂꯨꯆꯤꯡꯕꯁꯤꯡꯁꯨ ꯁꯔꯨꯛ ꯌꯥꯕ ꯎꯈꯤ꯫ ꯊꯧꯔꯝ ꯑꯗꯨꯗ ꯋꯥ ꯉꯥꯡꯂꯗꯨꯅ ꯇꯤ.ꯑꯩꯆ. ꯃꯨꯏꯕꯥꯅ ꯍꯥꯏ, ꯅꯥꯒꯥꯁꯤꯡ ꯂꯝꯃꯥꯡꯅꯔꯕ ꯐꯨꯔꯨꯞ ꯅꯠꯇꯦ꯫ ꯑꯩꯍꯥꯛ ꯑꯃꯁꯨꯡ NSCN GPRNꯅ ꯅꯥꯒꯥꯂꯦꯟꯒꯤ unique history, sovereignty territory, Naga national flag ꯑꯃꯁꯨꯡ ꯅꯥꯒꯥ ꯅꯦꯁꯅꯦꯜ ꯀꯟꯁꯇꯤꯇ꯭ꯌꯨꯁꯟꯒꯤ ꯑꯔꯣꯏꯕ ꯄꯨꯡꯐꯝ ꯐꯥꯎꯕ ꯉꯥꯛꯅꯕ ꯍꯣꯠꯅꯒꯅꯤ꯫ ꯅꯥꯒꯥ ꯃꯤꯌꯥꯝꯅ ꯅꯤꯡꯇꯝꯅ ꯍꯤꯡꯕ ꯍꯥꯏꯕꯁꯤ ꯇꯥꯏꯕꯪ ꯃꯄꯨꯅ ꯈꯨꯗꯣꯜ ꯇꯝꯂꯛꯂꯕꯅꯤ꯫ ꯃꯁꯤꯒꯤꯗꯃꯛ ꯅꯥꯒꯥꯂꯦꯟꯒꯤ ꯅꯤꯡꯇꯝ ꯂꯥꯟꯃꯤ ꯂꯤꯁꯤꯡ ꯆꯥ ꯀꯌꯥ ꯊꯋꯥꯏ ꯀꯠꯈ꯭ꯔꯕꯅꯤ꯫ ꯅꯥꯒꯥꯂꯦꯟꯒꯤ ꯄꯨꯋꯥꯔꯤ ꯑꯃꯁꯨꯡ ꯃꯅꯤꯡ ꯇꯝꯅ ꯍꯤꯡꯕꯒꯤ ꯃꯇꯥꯡꯗ ꯃꯟꯇꯤꯛꯅꯕ ꯇꯧꯔꯣꯏ꯫ ꯑꯦꯝꯁꯇꯔꯗꯥꯝ ꯖꯣꯏꯟꯠ ꯀꯝꯃ꯭ꯌꯨꯅꯤꯀꯦ ꯑꯃꯁꯨꯡ ꯐ꯭ꯔꯦꯝꯋꯥꯔꯛ ꯑꯦꯒ꯭ꯔꯤꯃꯦꯟꯠꯇ ꯌꯨꯝꯐꯝ ꯑꯣꯏꯔꯒ ꯑꯔꯣꯏꯕ ꯋꯥꯔꯣꯏꯁꯤꯟ ꯑꯃ ꯄꯨꯔꯛꯅꯕ ꯍꯟꯕ ꯂꯩꯇꯅ ꯍꯣꯠꯅꯒꯅꯤ ꯍꯥꯏꯈꯤ꯫ ꯃꯍꯥꯛꯅ ꯃꯈꯥ ꯇꯥꯅ ꯍꯥꯏ, ꯑꯦꯝꯁꯇꯔꯗꯥꯝ ꯖꯣꯏꯟꯠ ꯀꯝꯃ꯭ꯌꯨꯅꯤꯀꯦ ꯑꯃꯁꯨꯡ ꯐ꯭ꯔꯦꯝꯋꯥꯔꯛ ꯑꯦꯒ꯭ꯔꯤꯃꯦꯟꯠꯀꯤ ꯋꯥꯔꯣꯜꯁꯤꯡꯗ ꯅꯥꯒꯥꯂꯦꯟꯒꯤ ꯇꯣꯞ ꯇꯣꯞꯄ ꯄꯨꯋꯥꯔꯤ, ꯁꯣꯚꯔꯦꯟꯇꯤ, ꯅꯦꯁꯅꯦꯜ ꯐ꯭ꯂꯦꯒ ꯑꯃꯁꯨꯡ ꯅꯥꯒꯥ ꯅꯦꯁꯅꯦꯜ ꯀꯟꯁꯇꯤꯇ꯭ꯌꯨꯁꯟꯒꯤ ꯋꯥꯐꯝ ꯃꯌꯦꯛ ꯁꯦꯡꯅ ꯌꯥꯎꯔꯤ꯫ ꯀꯨꯝꯖꯥ 2002ꯒꯤ ꯖꯨꯂꯥꯏ 11ꯗ ꯂꯥꯎꯊꯣꯛꯈꯤꯕ ꯑꯦꯝꯁꯇꯔꯗꯥꯝ ꯖꯣꯏꯟꯠ ꯀꯝꯃ꯭ꯌꯨꯅꯤꯀꯦ ꯑꯃꯁꯨꯡ ꯀꯨꯝꯖꯥ 2015ꯒꯤ ꯑꯣꯒꯁ 3ꯗ ꯈꯨꯌꯦꯛ ꯄꯤꯅꯈꯤꯕ ꯐ꯭ꯔꯦꯝꯋꯥꯔꯛ ꯑꯦꯒ꯭ꯔꯤꯃꯦꯟꯠꯇ ꯅꯥꯒꯥ ꯃꯤꯌꯥꯝꯒꯤ ꯑꯅꯤꯡꯕ ꯑꯄꯥꯝꯕ ꯄꯨꯝꯅꯃꯛ ꯌꯥꯎꯔꯤ꯫ ꯅꯥꯒꯥ ꯄꯨꯝꯅꯃꯛꯅ ꯄꯥꯟꯗꯝ ꯑꯁꯤ ꯐꯪꯅꯕ ꯍꯣꯠꯅꯕꯗ ꯑꯃꯠꯇ ꯑꯣꯏꯅ ꯈꯨꯠꯁꯤꯟꯅꯕ ꯇꯉꯥꯏ ꯐꯗꯦ꯫ ꯏꯟꯗꯤꯌꯥ ꯒꯚꯔꯟꯃꯦꯟꯠꯅ ꯊꯥꯖꯕ ꯃꯥꯡꯍꯟꯗꯨꯅ ꯀꯨꯝꯖꯥ 2015ꯒꯤ ꯑꯣꯒꯁ 3ꯗ ꯈꯨꯌꯦꯛ ꯄꯤꯅꯈꯤꯕ ꯐ꯭ꯔꯦꯝꯋꯥꯔꯛ ꯑꯦꯒ꯭ꯔꯤꯃꯦꯟꯠꯇ ꯌꯥꯎꯕ ꯋꯥꯔꯣꯜ ꯄꯨꯝꯅꯃꯛ ꯊꯕꯛꯇ ꯊꯧꯔꯥꯡ ꯂꯧꯈꯠꯈꯤꯗꯦ ꯍꯥꯏꯅ ꯄꯜꯂꯗꯨꯅ ꯃꯍꯥꯛꯅ ꯍꯥꯏꯈꯤ, ꯑꯦꯝꯁꯇꯔꯗꯥꯝ ꯖꯣꯏꯟꯠ ꯀꯝꯃ꯭ꯌꯨꯅꯤꯀꯦ ꯑꯃꯁꯨꯡ ꯐ꯭ꯔꯦꯝꯋꯥꯔꯛ ꯑꯦꯒ꯭ꯔꯤꯃꯦꯟꯠ ꯑꯔꯦꯝꯕ ꯇꯥꯍꯟꯅꯕ ꯏꯟꯗꯤꯌꯥ ꯒꯚꯔꯟꯃꯦꯟꯠꯅ ꯅꯥꯒꯥ ꯐꯨꯔꯨꯞꯀꯤ ꯃꯤꯑꯣꯏꯁꯤꯡꯕꯨ ꯈꯥꯏꯕꯨꯡ ꯈꯥꯏꯕꯨꯡ ꯇꯥꯍꯟꯅꯕ ꯍꯣꯠꯅꯗꯨꯅ ꯂꯥꯛꯈꯤ꯫ NSCN GPRNꯒꯤ ꯂꯦꯡꯗ꯭ꯔꯕ ꯐꯤꯔꯦꯞꯇꯤ ꯑꯦꯝꯁꯇꯔꯗꯥꯝ ꯖꯣꯏꯟꯠ ꯀꯝꯃ꯭ꯌꯨꯅꯤꯀꯦ ꯑꯃꯁꯨꯡ ꯐ꯭ꯔꯦꯝꯋꯥꯔꯛ ꯑꯦꯒ꯭ꯔꯤꯃꯦꯟꯠꯇ ꯌꯨꯝꯐꯝ ꯑꯣꯏꯔꯒ ꯄꯣꯂꯤꯇꯤꯀꯦꯜꯒꯤ ꯑꯔꯣꯏꯕ ꯋꯥꯔꯣꯏꯁꯤꯟ ꯑꯃ ꯄꯨꯔꯛꯄꯅꯤ ꯍꯥꯏꯕ ꯋꯥꯐꯝ ꯑꯁꯤ ꯏꯟꯗꯤꯌꯥ ꯒꯚꯔꯟꯃꯦꯟꯠꯀꯤ ꯃꯔꯤ ꯂꯩꯅꯕꯁꯤꯡꯗ ꯃꯌꯦꯛ ꯁꯦꯡꯅ ꯈꯪꯍꯟꯈ꯭ꯔꯦ꯫ ꯏꯟꯗꯤꯌꯥ ꯒꯚꯔꯟꯃꯦꯟꯠꯅ ꯀꯔꯤꯒꯨꯝꯕ ꯅꯥꯒꯥ ꯃꯤꯌꯥꯝꯒꯤ ꯑꯔꯣꯏꯕ ꯋꯥꯔꯣꯏꯁꯤꯟ ꯄꯨꯔꯛꯄ ꯄꯥꯝꯂꯕꯗꯤ ꯑꯦꯝꯁꯇꯔꯗꯥꯝ ꯀꯝꯃ꯭ꯌꯨꯅꯤꯀꯦ ꯑꯃꯁꯨꯡ ꯐ꯭ꯔꯦꯝꯋꯥꯔꯛ ꯑꯦꯒ꯭ꯔꯤꯃꯦꯟꯠꯇ ꯌꯥꯎꯔꯤꯕ ꯋꯥꯔꯣꯜ ꯄꯨꯝꯅꯃꯛ ꯃꯄꯨꯡ ꯐꯥꯅ ꯊꯕꯛꯇ ꯑꯣꯟꯊꯣꯛꯅꯕ ꯊꯧꯔꯥꯡ ꯂꯧꯈꯠꯀꯗꯕꯅꯤ ꯍꯥꯏꯅꯁꯨ ꯅꯥꯒꯥꯒꯤ ꯂꯨꯆꯤꯡꯕ ꯑꯁꯤꯅ ꯐꯣꯡꯗꯣꯛꯈꯤ꯫ ꯐꯥꯌꯔ ꯀ꯭ꯔꯦꯀꯔ ꯈꯨꯠꯇ ꯄꯣꯛꯈꯥꯏꯕꯗ ꯑꯉꯥꯡ ꯑꯃ ꯃꯃꯤꯠ ꯅꯥꯝꯃ ꯇꯥꯡꯂꯦ꯫ ꯃꯍꯥꯔꯥꯁꯇ꯭ꯔꯒꯤ ꯕꯤꯗ ꯁꯤꯇꯤꯗ ꯗꯤꯋꯥꯂꯤꯒ ꯀꯨꯝꯍꯩꯒ ꯃꯔꯤ ꯂꯩꯅꯅ ꯆꯍꯤ 6ꯇ ꯉꯥꯏꯔꯤꯕ ꯅꯨꯄꯥ ꯃꯆꯥ ꯑꯃ ꯃꯈꯨꯠꯇ ꯐꯥꯌꯔ ꯀ꯭ꯔꯦꯀꯔ ꯄꯥꯏꯗꯨꯅ ꯂꯪꯅꯕ ꯍꯣꯠꯅꯕꯗ ꯁꯣꯏꯕꯗꯒꯤ ꯃꯈꯨꯠꯇ ꯄꯣꯛꯈꯥꯏꯕꯒꯤ ꯊꯧꯗꯣꯛꯇ ꯃꯃꯤꯠ ꯅꯥꯝꯃ ꯇꯥꯡꯂꯦ ꯍꯥꯏꯅ ꯑꯦꯖꯦꯟꯁꯤꯒꯤ ꯄꯥꯎꯅ ꯐꯣꯡꯗꯣꯔꯛꯂꯤ꯫ ꯊꯧꯗꯣꯛ ꯑꯗꯨ ꯅꯨꯄꯥ ꯃꯆꯥ ꯑꯗꯨꯅ ꯃꯈꯨꯠꯇ ꯄꯥꯏꯔꯤꯕ ꯐꯥꯌꯔ ꯀ꯭ꯔꯦꯀꯔ ꯑꯗꯨ ꯃꯩ ꯆꯥꯛꯇꯦ ꯍꯥꯏꯗꯨꯅ ꯍꯟꯖꯤꯟ ꯍꯟꯖꯤꯟ ꯃꯩꯈꯦꯠ ꯁꯤꯖꯤꯟꯅꯗꯨꯅ ꯆꯨꯔꯒ ꯂꯪꯅꯕ ꯍꯣꯠꯅꯔꯤꯉꯩꯗ ꯈꯪꯍꯧꯗꯅ ꯄꯣꯛꯈꯥꯏꯔꯛꯄꯗꯒꯤ ꯊꯣꯛꯈꯤꯕꯅꯤ꯫ ꯊꯧꯗꯣꯛ ꯑꯗꯨꯗ ꯅꯨꯄꯥ ꯃꯆꯥ ꯑꯗꯨ ꯑꯣꯏ ꯊꯪꯕ ꯃꯃꯤꯠꯇ ꯁꯣꯛꯄꯗꯒꯤ ꯕꯤꯗꯀꯤ ꯁꯤꯚꯤꯜ ꯍꯣꯁꯄꯤꯇꯥꯜꯗ ꯄꯨꯈꯠꯇꯨꯅ ꯂꯥꯏꯀꯠꯅꯔꯕ ꯃꯇꯨꯡ ꯄ꯭ꯔꯥꯏꯚꯦꯠ ꯐꯦꯁꯤꯂꯤꯇꯤ ꯑꯃꯗ ꯃꯈꯥ ꯇꯥꯅ ꯂꯥꯌꯦꯡ ꯆꯠꯊꯔꯤ꯫ ꯂꯥꯌꯦꯡꯂꯤꯕ ꯗꯣꯛꯇꯔꯁꯤꯡꯅ ꯐꯣꯡꯗꯣꯛꯈꯤꯕꯗ, ꯈꯨꯠꯇ ꯐꯥꯌꯔ ꯀ꯭ꯔꯦꯀꯔ ꯄꯣꯛꯈꯥꯏꯕ ꯑꯗꯨꯗ ꯅꯨꯄꯥ ꯃꯆꯥ ꯑꯁꯤꯒꯤ ꯑꯣꯏ ꯊꯪꯕ ꯃꯤꯠꯀꯤ ꯀꯣꯔꯅꯤꯌꯥ ꯃꯄꯨꯡ ꯐꯥꯅ ꯁꯣꯛꯈ꯭ꯔꯦ꯫ ꯃꯍꯥꯛꯀꯤ ꯑꯣꯏ ꯊꯪꯕ ꯃꯤꯠ ꯄꯨꯟꯁꯤ ꯆꯨꯞꯄꯒꯤ ꯑꯣꯏꯅ ꯎꯕ ꯐꯪꯂꯔꯣꯏ ꯍꯥꯏꯈꯤ꯫ ꯂꯝ ꯀꯣꯏꯕꯗ ꯈ꯭ꯋꯥꯏꯗꯒꯤ ꯅꯨꯡꯉꯥꯏꯇꯕ ꯂꯩꯕꯥꯛꯁꯤꯡꯒꯤ ꯃꯅꯨꯡꯗ ꯏꯟꯗꯤꯌꯥꯁꯨ ꯌꯥꯎꯔꯦ꯫ ꯑꯅꯧ ꯑꯅꯧꯕ ꯐꯖꯕ ꯂꯩꯕꯥꯛꯁꯤꯡꯗ ꯀꯣꯏꯕ ꯆꯠꯄ ꯍꯥꯏꯕꯁꯤ ꯃꯤꯑꯣꯏꯕ ꯑꯌꯥꯝꯕꯒꯤ ꯑꯄꯥꯝꯕꯅꯤ꯫ ꯑꯅꯧꯕ ꯂꯩꯕꯥꯛ ꯑꯃꯗ ꯀꯣꯏꯕ ꯆꯠꯇꯨꯅ ꯃꯐꯝ ꯑꯗꯨꯒꯤ ꯐꯖꯕꯁꯤꯡ ꯌꯦꯡꯕꯒ ꯂꯣꯏꯅꯅ ꯀꯜꯆꯔꯒꯤ ꯃꯔꯝꯗ ꯈꯪꯗꯣꯛꯄ ꯃꯤꯑꯣꯏ ꯑꯌꯥꯝꯕ ꯄꯥꯝꯅꯩ꯫ ꯑꯗꯨꯕꯨ ꯂꯩꯕꯥꯛ ꯈꯔꯗꯤ ꯑꯇꯣꯞꯄ ꯃꯐꯝꯗꯒꯤ ꯂꯝ ꯀꯣꯏꯕ ꯂꯥꯛꯄꯗ ꯈꯨꯗꯣꯡꯆꯥꯗꯕ ꯀꯌꯥꯃꯔꯨꯝ ꯊꯦꯡꯅꯔꯤ꯫ ꯃꯥꯂꯦꯝꯒꯤ ꯑꯣꯏꯅ ꯂꯝ ꯀꯣꯏꯕꯗ ꯈ꯭ꯋꯥꯏꯗꯒꯤ ꯅꯨꯡꯉꯥꯏꯇꯕ ꯂꯩꯕꯥꯛ 50 ꯈꯟꯒꯠꯄꯒꯤ ꯃꯅꯨꯡꯗ ꯏꯟꯗꯤꯌꯥꯁꯨ ꯌꯥꯎꯔꯦ꯫ ꯔꯤꯄꯣꯔꯠ ꯑꯃꯒꯤ ꯃꯇꯨꯡ ꯏꯟꯅ, ꯂꯝ ꯀꯣꯏꯕꯗ ꯈ꯭ꯋꯥꯏꯗꯒꯤ ꯅꯨꯡꯉꯥꯏꯇꯕ ꯂꯩꯕꯥꯛ 50ꯒꯤ ꯃꯀꯣꯛ ꯃꯊꯪ ꯁꯦꯝꯕꯗ ꯏꯟꯗꯤꯌꯥꯅ 21ꯁꯨꯕꯗ ꯂꯩꯔꯦ꯫ ꯃꯥꯂꯦꯝꯒꯤ ꯑꯣꯏꯅ ꯑꯅꯤꯁꯨꯕ ꯈ꯭ꯋꯥꯏꯗꯒꯤ ꯃꯤꯁꯤꯡ ꯌꯥꯝꯕ ꯂꯩꯕꯥꯛ ꯑꯣꯏꯔꯤꯕ ꯏꯟꯗꯤꯌꯥꯗ ꯑꯇꯣꯞꯄ ꯂꯩꯕꯥꯛꯇꯒꯤ ꯂꯝ ꯀꯣꯏꯕ ꯂꯥꯛꯄꯗ ꯈꯨꯗꯣꯡꯆꯥꯗꯕ ꯀꯌꯥꯃꯔꯨꯝ ꯊꯦꯡꯅꯕꯒꯤ ꯋꯥꯐꯝ ꯔꯤꯄꯣꯔꯠ ꯑꯁꯤꯗ ꯃꯌꯦꯛ ꯁꯦꯡꯅ ꯄꯜꯂꯤ꯫ ꯆꯥꯎꯔꯥꯛꯅ ꯃꯤꯑꯣꯏ ꯕꯤꯂꯤꯌꯟ 1ꯔꯣꯝ ꯍꯦꯟꯅ ꯂꯩꯕ ꯏꯟꯗꯤꯌꯥꯗ ꯑꯇꯣꯞꯄ ꯂꯩꯕꯥꯛ ꯑꯃꯗꯒꯤ ꯂꯝ ꯀꯣꯏꯕ ꯂꯥꯛꯄꯗ ꯅꯤꯡꯊꯤ ꯅꯨꯡꯉꯥꯏꯅ ꯂꯣꯏꯅꯗꯕꯒ ꯂꯣꯏꯅꯅ ꯈꯨꯗꯣꯡꯆꯥꯕ ꯇꯥꯟꯖꯥ ꯍꯦꯛ ꯐꯪꯕꯒ ꯍꯨꯔꯥꯟ ꯆꯤꯟꯊꯤ ꯇꯧꯅꯕ ꯍꯣꯠꯅꯕꯒꯤ ꯋꯥꯐꯝꯁꯤꯡ ꯔꯤꯄꯣꯔꯠ ꯑꯁꯤꯗ ꯃꯌꯦꯛ ꯁꯦꯡꯅ ꯄꯜꯂꯤ꯫ ꯑꯇꯣꯞꯄ ꯋꯥꯐꯝ ꯑꯃꯅ, ꯃꯄꯥꯟꯗꯒꯤ ꯂꯝ ꯀꯣꯏꯕ ꯂꯥꯛꯄ ꯃꯤꯑꯣꯏꯁꯤꯡꯗ ꯏꯟꯗꯤꯌꯥ ꯃꯆꯥꯁꯤꯡꯅ ꯑꯃꯨꯛꯇ ꯎꯗ꯭ꯔꯤꯕ ꯑꯃꯁꯨꯡ ꯑꯇꯣꯞꯄ ꯄ꯭ꯂꯥꯅꯦꯠꯇꯒꯤ ꯂꯥꯛꯄ ꯃꯤꯒꯨꯝꯅ ꯃꯨꯟꯅ ꯌꯦꯡꯕꯒꯤ ꯍꯩꯅꯕꯤ ꯑꯃ ꯂꯩꯔꯤꯕ ꯑꯁꯤꯅꯤ꯫ ꯂꯝ ꯀꯣꯏꯕ ꯅꯨꯡꯉꯥꯏꯇꯕ ꯂꯩꯕꯥꯛꯁꯤꯡꯒꯤ ꯂꯤꯁ꯭ꯠ ꯑꯁꯤꯗ ꯌꯥꯎꯔꯤꯕ ꯑꯇꯩ ꯑꯇꯣꯞꯄ ꯂꯩꯕꯥꯛꯁꯤꯡ ꯑꯗꯨꯗꯤ Slovakia, Pakistan, Iran, Latvia, Bolivia, Chad, Belgium, United Arab Emirates, Kuwait, Venezuela, France, Russia, United Kingdom, Germany, China, United States of America, Spain, Italy, Poland, Turkey, Switzerland, Greece, Croatia, Cyprus, Egypt, North Korea, Norway, Australia, Netherlands, Iran, Sweden, Japan, Denmark, Canada, New Zealand, Indonesia, Portugal, Thailand, Philippines, Caribbean, Brazil, Northern Sentinel Island, Morocco, Argentina, Hungary, Czech Republic, South Africaꯅꯤ꯫ ꯏꯟꯗꯤꯌꯥꯒ ꯌꯨꯝꯂꯣꯟꯅꯔꯤꯕ ꯂꯩꯔꯤꯕ ꯄꯥꯀꯤꯁꯇꯥꯟꯁꯨ ꯂꯝ ꯀꯣꯏꯕꯗ ꯈ꯭ꯋꯥꯏꯗꯒꯤ ꯅꯨꯡꯉꯥꯏꯇꯕ ꯂꯩꯕꯥꯛꯁꯤꯡꯒꯤ ꯃꯅꯨꯡꯗ ꯃꯀꯣꯛ ꯊꯣꯡꯅ ꯂꯩꯔꯤ꯫ ꯂꯩꯕꯥꯛ ꯑꯁꯤꯗ ꯈꯨꯠꯂꯥꯏ ꯃꯇꯤꯛ ꯆꯥꯅ ꯄꯥꯏꯕ ꯑꯦꯛꯁꯇ꯭ꯔꯤꯃꯤꯁ꯭ꯠ ꯀꯌꯥ ꯐꯣꯡꯅ ꯆꯠꯊꯣꯛ ꯆꯠꯁꯤꯟ ꯇꯧꯕ ꯃꯔꯝꯅ ꯂꯝ ꯀꯣꯏꯕ ꯂꯥꯛꯄ ꯃꯤꯑꯣꯏꯁꯤꯡꯗ ꯃꯤꯄꯥꯏꯕ ꯄꯣꯛꯍꯜꯂꯤ꯫ ꯃꯗꯨꯒꯤꯁꯨ ꯃꯊꯛꯇ ꯂꯩꯕꯥꯛ ꯑꯁꯤꯒꯤ ꯇꯣꯉꯥꯟ ꯇꯣꯉꯥꯟꯕ ꯃꯐꯝꯗ ꯅꯨꯃꯤꯠ ꯈꯨꯗꯤꯡꯒꯤ ꯀ꯭ꯔꯥꯏꯝ ꯊꯣꯛꯄꯒ ꯂꯣꯏꯅꯅ ꯃꯄꯥꯟ ꯂꯩꯕꯥꯛꯇꯒꯤ ꯂꯝ ꯀꯣꯏꯕ ꯂꯥꯛꯄ ꯃꯤꯑꯣꯏꯁꯤꯡꯕꯨ ꯅꯝꯊꯥꯛ ꯇꯧꯕꯤꯗꯨꯅ ꯁꯦꯜ ꯂꯧꯊꯣꯛꯄꯤꯕꯒꯤ ꯊꯧꯗꯣꯛ ꯇꯣꯏꯅ ꯊꯣꯛꯂꯤ꯫ ꯃꯤ ꯆꯤꯟꯕ ꯃꯐꯝꯗ ꯄꯣꯠ ꯂꯩꯕ ꯆꯪꯂꯨꯕ ꯐꯣꯔꯦꯅꯔꯁꯤꯡꯗꯒꯤ ꯐꯨꯔꯤꯠꯈꯥꯎ ꯆꯠꯈꯤꯕꯒꯤ ꯊꯧꯗꯣꯛꯁꯨ ꯌꯥꯝꯅ ꯇꯣꯏꯅ ꯊꯣꯛꯂꯤ꯫ ꯌꯦꯡꯕꯗ ꯐꯖꯕ ꯃꯐꯝ ꯀꯌꯥꯃꯔꯨꯝ ꯂꯩꯕ ꯃꯔꯝꯅ ꯂꯝ ꯀꯣꯏꯕꯁꯤꯡꯒꯤ ꯌꯥꯝꯅ ꯃꯔꯨ ꯑꯣꯏꯕ ꯂꯝꯊꯨꯡꯐꯝꯅꯤ ꯍꯥꯏꯅ ꯊꯥꯖꯅꯔꯤꯕ ꯁ꯭ꯋꯤꯖꯔꯂꯦꯟꯗꯁꯨ ꯂꯝ ꯀꯣꯏꯕꯗ ꯈ꯭ꯋꯥꯏꯗꯒꯤ ꯅꯨꯡꯉꯥꯏꯇꯕ ꯂꯩꯕꯥꯛꯁꯤꯡꯒꯤ ꯃꯅꯨꯡ ꯆꯜꯂꯤ ꯍꯥꯏꯅ ꯔꯤꯄꯣꯔꯠ ꯑꯁꯤꯅ ꯃꯈꯥ ꯇꯥꯅ ꯐꯣꯡꯗꯣꯔꯛꯂꯤ꯫ ꯅꯥꯄꯦꯠꯄꯜꯂꯤꯗꯒꯤ ꯃꯐꯧ ꯗꯥꯝ ꯐꯥꯎꯕꯒꯤ ꯂꯝꯕꯤ ꯁꯦꯝꯅꯕ ꯂꯨꯄꯥ ꯀ꯭ꯔꯣꯔ 48 ꯀꯥꯏꯊꯣꯔꯛꯂꯦ꯫ ꯂꯝꯂꯥꯏ ꯀꯦꯟꯗ꯭ꯔꯒꯤ ꯃꯅꯨꯡ ꯆꯟꯕ ꯅꯥꯄꯦꯠꯄꯜꯂꯤꯗꯒꯤ ꯃꯐꯧ ꯗꯥꯝ ꯐꯥꯎꯕꯒꯤ ꯂꯝꯕꯤ ꯁꯦꯝꯅꯕ ꯂꯨꯄꯥ ꯀ꯭ꯔꯣꯔ 48 ꯀꯥꯏꯊꯣꯛꯂꯦ꯫ ꯂꯣꯏꯅꯅ ꯂꯝꯕꯤ ꯑꯁꯤ ꯁꯦꯝꯕ ꯍꯧꯅꯕꯒꯤ ꯇꯦꯟꯗꯔ ꯄ꯭ꯔꯣꯁꯦꯁꯁꯨ ꯍꯧꯔꯦ꯫ ꯑꯊꯨꯕꯗ ꯂꯝꯕꯤ ꯑꯁꯤ ꯁꯦꯝꯕ ꯍꯧꯔꯒꯅꯤ ꯍꯥꯏꯅ ꯂꯝꯂꯥꯏ ꯀꯦꯟꯗ꯭ꯔꯒꯤ MLA Kh ꯏꯕꯣꯝꯆꯥꯅ ꯉꯔꯥꯡ ꯅꯥꯄꯦꯠꯄꯜꯂꯤꯗꯒꯤ ꯃꯐꯧ ꯗꯥꯝ ꯐꯥꯎꯕꯒꯤ ꯂꯝꯕꯤ ꯑꯍꯨꯝꯂꯛ ꯁꯨꯕ ꯑꯣꯏꯅ ꯁꯦꯝꯖꯤꯟꯕꯒꯤ ꯊꯧꯔꯝꯒ ꯃꯔꯤ ꯂꯩꯅꯅ ꯐꯣꯡꯗꯣꯛꯈ꯭ꯔꯦ꯫ MLA Kh Ibomcha ꯑꯃꯁꯨꯡ ꯑꯟꯗ꯭ꯔꯣ ꯀꯦꯟꯗ꯭ꯔꯒꯤ MLA Thounaojam ꯁ꯭ꯌꯥꯝꯀꯨꯃꯥꯔꯒꯤ ꯃꯤꯠꯌꯦꯡ ꯃꯈꯥꯗ ꯃꯣꯏꯔꯥꯡ ꯄꯨꯔꯦꯜ ꯑꯦꯔꯤꯌꯥ ꯂꯣꯀꯦꯜ ꯇ꯭ꯔꯛ ꯗ꯭ꯔꯥꯏꯚꯔ ꯑꯦꯁꯣꯁꯤꯌꯦꯁꯟꯅ ꯅꯤꯉꯣꯜ ꯆꯥꯛꯀꯧꯕꯒ ꯃꯔꯤ ꯂꯩꯅꯅ ꯂꯝꯕꯤꯒꯤ ꯄꯣꯠꯍꯣꯜ ꯀꯌꯥꯁꯨ ꯁꯦꯝꯖꯤꯟꯈꯤ꯫ ꯊꯧꯔꯝꯒ ꯃꯔꯤ ꯂꯩꯅꯅ ꯑꯦꯁꯣꯁꯤꯌꯦꯁꯟꯒꯤ ꯃꯥꯏꯀꯩꯗꯒꯤ ꯍꯥꯏꯔꯤꯕ ꯂꯝꯕꯤ ꯑꯁꯤ ꯍꯥꯟꯅ ꯃꯃꯥꯡꯗ ꯑꯅꯤꯔꯛ ꯁꯦꯝꯈ꯭ꯔꯦ꯫ ꯂꯝꯕꯤ ꯑꯁꯤ ꯁꯦꯝꯖꯤꯟꯕꯗ ꯂꯝꯂꯥꯏ ꯀꯦꯟꯗ꯭ꯔꯒꯤ MLA Kh Ibomcha ꯑꯃꯁꯨꯡ ꯑꯟꯗ꯭ꯔꯣ ꯀꯦꯟꯗ꯭ꯔꯒꯤ MLA Th Shyamkumar ꯑꯅꯤꯅ ꯄꯥꯡꯕ ꯌꯥꯕ ꯃꯇꯦꯡ ꯀꯌꯥ ꯄꯥꯡꯂꯛꯈꯤꯕ ꯑꯗꯨꯒꯤꯗꯃꯛꯇ ꯊꯥꯒꯠꯄ ꯐꯣꯡꯗꯣꯛꯏ ꯍꯥꯏꯈꯤ꯫ ꯑꯃꯔꯣꯝꯗ, ꯍꯧꯖꯤꯛ ꯂꯝꯕꯤ ꯁꯦꯝꯂꯤꯕ ꯑꯗꯨꯒ ꯃꯔꯤ ꯂꯩꯅꯅ MLA Kh ꯏꯕꯣꯝꯆꯥꯅ ꯍꯥꯏꯈꯤꯕꯗ, ꯃꯥꯏꯀꯩ ꯑꯗꯣꯝꯒꯤ ꯃꯤꯌꯥꯝꯒꯤ ꯈ꯭ꯋꯥꯏꯗꯒꯤ ꯍꯦꯟꯅ ꯃꯔꯨ ꯑꯣꯏꯔꯤꯕ ꯂꯝꯕꯤ ꯑꯁꯤ ꯃꯇꯝ ꯁꯥꯡꯅ ꯁꯦꯝꯂꯛꯇꯕꯅ ꯐꯤꯕꯝ ꯁꯣꯛꯅ ꯂꯩꯔꯤꯕ ꯀꯌꯥ ꯑꯁꯤ ꯅꯤꯡꯊꯤꯅ ꯁꯦꯝꯖꯤꯟꯅꯕ ꯂꯨꯄꯥ ꯀ꯭ꯔꯣꯔ 48 ꯁꯦꯡꯁꯟ ꯇꯧꯔꯛꯈ꯭ꯔꯦ꯫ ꯍꯧꯖꯤꯛ ꯇꯦꯟꯗꯔ ꯂꯣꯏꯔꯒ ꯋꯥꯔꯛ ꯑꯣꯔꯗꯔ ꯄꯤꯅꯕꯒꯤ ꯄ꯭ꯔꯣꯁꯦꯁꯇ ꯂꯩꯔꯤ꯫ ꯂꯝꯕꯤ ꯑꯁꯤ ꯈꯔ ꯀꯨꯏꯅ ꯁꯥꯡꯅ ꯆꯠꯅꯕ ꯁꯦꯝꯍꯧꯕ ꯍꯣꯠꯅꯒꯅꯤ ꯍꯥꯏꯈꯤ꯫ ꯏꯟꯗꯤꯌꯥꯅ ꯃ꯭ꯌꯥꯟꯃꯥꯔꯒꯤ ꯁꯒꯥꯏꯡ ꯔꯤꯖꯟꯗ ꯑꯦꯌꯔ ꯁ꯭ꯇ꯭ꯔꯥꯏꯛ ꯇꯧꯈꯤ ꯍꯥꯏꯗꯨꯅ ꯑꯔꯥꯟꯕ ꯄꯥꯎ ꯁꯟꯗꯣꯔꯛꯂꯦ꯫ ꯄꯥꯀꯤꯁꯇꯥꯟꯗ ꯌꯨꯝꯐꯝ ꯑꯣꯏꯕ ꯁꯣꯁꯤꯌꯦꯜ ꯃꯦꯗꯤꯌꯥ ꯑꯦꯀꯥꯎꯟꯠ ꯀꯌꯥꯅ ꯑꯔꯥꯟꯕ ꯄꯥꯎ ꯁꯔꯀꯨꯂꯦꯠ ꯇꯧꯗꯨꯅ ꯍꯟꯗꯛ ꯏꯟꯗꯤꯌꯥꯅ ꯃ꯭ꯌꯥꯟꯃꯥꯔꯒꯤ ꯁꯒꯥꯏꯡ ꯔꯤꯖꯟꯗ ꯑꯦꯌꯔ ꯁ꯭ꯇ꯭ꯔꯥꯏꯛ ꯇꯧꯗꯨꯅ ꯅꯨꯄꯤ ꯑꯉꯥꯡ ꯌꯥꯎꯅ ꯃꯤꯆꯝ ꯀꯌꯥ ꯍꯥꯠꯈ꯭ꯔꯦ ꯍꯥꯏꯅ ꯁꯟꯗꯣꯔꯛꯂꯤꯕ ꯑꯁꯤ ꯃꯤꯌꯥꯝꯅ ꯊꯥꯖꯕꯤꯒꯅꯨ ꯍꯥꯏꯅ Distant Forensic Research and Analytics Centre, DFRACꯅ ꯐꯣꯡꯗꯣꯔꯛꯂꯤ꯫ Fact ꯆꯦꯀꯤꯡꯗ specialise ꯇꯧꯕ ꯅꯟ ꯄ꯭ꯔꯣꯐꯤꯠ ꯃꯦꯗꯤꯌꯥ ꯑꯣꯔꯒꯅꯥꯏꯖꯦꯁꯟ ꯑꯁꯤꯅ ꯊꯤꯕ ꯍꯨꯝꯕꯒꯤ ꯊꯕꯛ ꯆꯠꯊꯕꯗ ꯄꯥꯀꯤꯁꯇꯥꯟꯗ ꯌꯨꯝꯐꯝ ꯑꯣꯏꯕ ꯁꯣꯁꯤꯌꯦꯜ ꯃꯦꯗꯤꯌꯥ ꯑꯦꯀꯥꯎꯟꯠꯁꯤꯡꯅ ꯁꯟꯗꯣꯔꯛꯂꯤꯕ ꯄꯥꯎ ꯑꯁꯤ ꯃꯤꯌꯥꯝꯕꯨ ꯂꯥꯟꯅ ꯂꯝꯖꯤꯡꯅꯕ ꯍꯣꯠꯅꯕꯅꯤ ꯍꯥꯏꯔꯤ꯫ ꯆꯍꯤ ꯑꯁꯤꯒꯤ ꯃꯦ ꯊꯥꯗ ꯇꯣꯉꯥꯟ ꯇꯣꯉꯥꯟꯕ ꯃꯦꯗꯤꯌꯥꯁꯤꯡꯗ ꯔꯤꯄꯣꯔꯠ ꯇꯧꯔꯛꯈꯤꯕ ꯃꯇꯨꯡ ꯏꯟꯅ, ꯃ꯭ꯌꯥꯟꯃꯥꯔꯒꯤ ꯃꯤꯂꯤꯇꯔꯤ ꯖꯨꯟꯇꯥꯅ ꯁꯒꯥꯏꯡ ꯔꯤꯖꯟꯒꯤ ꯁꯦꯟꯇ꯭ꯔꯦꯜ ꯑꯦꯔꯤꯌꯥꯗ ꯂꯩꯕ ꯈꯨꯡꯒꯪ ꯇꯥꯔꯒꯦꯠ ꯇꯧꯗꯨꯅ ꯑꯦꯌꯔ ꯁ꯭ꯇ꯭ꯔꯥꯏꯛ ꯆꯠꯊꯈꯤ꯫ ꯑꯦꯌꯔ ꯁ꯭ꯇ꯭ꯔꯥꯏꯛ ꯑꯗꯨꯗ ꯇꯕꯔꯤꯟ ꯇꯥꯎꯟꯁꯤꯞꯇ ꯂꯩꯕ ꯑꯣꯍꯦ ꯍꯥꯏꯇꯦꯟꯖꯤꯜ ꯚꯤꯂꯦꯖꯀꯤ ꯁ꯭ꯀꯨꯜ ꯑꯃ ꯀꯥꯏꯈꯤꯕꯒ ꯂꯣꯏꯅꯅ ꯃꯍꯩꯔꯣꯏ 20 ꯑꯃꯗꯤ ꯑꯣꯖꯥ ꯑꯅꯤ ꯁꯤꯈꯤ ꯍꯥꯏꯅ ꯃꯌꯦꯛ ꯁꯦꯡꯅ ꯐꯣꯡꯗꯣꯛꯈꯤꯕ ꯂꯩꯈꯤ꯫ ꯃꯦꯗꯤꯌꯥ ꯔꯤꯄꯣꯔꯠꯁꯤꯡ ꯑꯗꯨꯅ ꯆꯍꯤ ꯑꯁꯤꯒꯤ ꯃꯦ ꯊꯥꯗ ꯆꯠꯊꯈꯤꯕ ꯑꯦꯌꯔ ꯁ꯭ꯇ꯭ꯔꯥꯏꯛ ꯑꯗꯨ ꯃ꯭ꯌꯥꯟꯃꯥꯔꯒꯤ ꯃꯤꯂꯤꯇꯔꯤꯅꯤ ꯑꯃꯁꯨꯡ ꯑꯦꯌꯔ ꯁ꯭ꯇ꯭ꯔꯥꯏꯛ ꯆꯠꯊꯈꯤꯕ ꯑꯗꯨꯗ ꯏꯟꯗꯤꯌꯥꯒꯤ ꯈꯨꯠ ꯌꯥꯎꯏ ꯍꯥꯏꯕꯒꯤ ꯋꯥꯐꯝ ꯑꯃꯠꯇ ꯅꯠꯇ꯭ꯔꯒꯅ ꯑꯦꯡꯒꯜ ꯑꯃꯠꯇ ꯄꯟꯈꯤꯕ ꯂꯩꯇꯦ꯫ ꯃꯁꯤꯒꯤ ꯃꯇꯨꯡ ꯇꯥꯔꯛꯄꯗ ꯇꯣꯉꯥꯟ ꯇꯣꯉꯥꯟꯕ ꯊꯧꯗꯣꯛꯇ ꯑꯜꯐꯥ ꯑꯥꯏꯒꯤ ꯃꯤꯂꯤꯇꯦꯟꯠꯁꯤꯡꯒ ꯏꯟꯗꯤꯌꯟ ꯑꯥꯔꯃꯤꯒ ꯑꯁꯥꯝꯒꯤ ꯕꯦꯁ ꯀꯦꯝꯞꯇ ꯈꯨꯠ ꯊꯣꯛꯅꯕꯗ ꯂꯥꯟꯃꯤ ꯑꯍꯨꯝ ꯁꯤꯈꯤꯕ ꯂꯩꯈꯤ꯫ ꯍꯥꯏꯔꯤꯕꯁꯤꯡ ꯑꯁꯤꯒ ꯂꯣꯏꯅꯅ DFRACꯅ ꯊꯤꯕ ꯍꯨꯝꯕꯒꯤ ꯊꯕꯛ ꯆꯠꯊꯕꯗ ꯃ꯭ꯌꯥꯟꯃꯥꯔꯒꯤ ꯁꯒꯥꯏꯡ ꯔꯤꯖꯟꯗ ꯏꯟꯗꯤꯌꯥꯅ ꯑꯦꯌꯔ ꯁ꯭ꯇ꯭ꯔꯥꯏꯛ ꯇꯧꯗꯨꯅ ꯃꯤꯆꯝ ꯀꯌꯥ ꯍꯥꯠꯈꯤ꯫ ꯍꯥꯏꯔꯤꯕ ꯄꯥꯎ ꯑꯁꯤ ꯄꯥꯀꯤꯁꯇꯥꯟꯗ ꯌꯨꯝꯐꯝ ꯑꯣꯏꯕ ꯁꯣꯁꯤꯌꯦꯜ ꯃꯦꯗꯤꯌꯥ ꯑꯦꯀꯥꯎꯟꯠꯁꯤꯡꯅ ꯃꯤꯌꯥꯝꯕꯨ ꯂꯥꯟꯅ ꯂꯝꯖꯤꯡꯅꯕ ꯁꯟꯗꯣꯛꯄꯅꯤ ꯍꯥꯏꯕ ꯈꯪꯕ ꯉꯝꯂꯦ꯫ ꯏꯟꯗꯤꯌꯥꯅ ꯀꯟꯐꯥꯔꯝ ꯇꯧꯈꯤꯕ ꯑꯦꯡꯒꯦꯖꯃꯦꯟꯠꯇꯤ ꯑꯁꯥꯝꯗ ꯊꯣꯛꯈꯤꯕ ꯂꯣꯀꯦꯜ ꯃꯤꯂꯤꯇꯦꯟꯠ ꯑꯦꯇꯦꯛ ꯑꯗꯨ ꯈꯛꯇꯅꯤ, ꯀ꯭ꯔꯣꯁ ꯕꯣꯔꯗꯔ ꯑꯣꯄꯔꯦꯁꯟ ꯌꯥꯎꯗꯦ ꯍꯥꯏꯔꯤ꯫ ꯑꯦꯛꯁ CMꯅ ꯍꯣꯝ ꯃꯤꯅꯤꯁꯇꯔꯕꯨ ꯁꯤꯡꯊꯥꯈ꯭ꯔꯦ꯫ ꯉꯔꯥꯡ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ 61ꯁꯨꯕ ꯃꯄꯣꯛ ꯅꯨꯃꯤꯠꯀ ꯃꯔꯤ ꯂꯩꯅꯅ ꯐꯣꯔꯃꯔ ꯆꯤꯐ ꯃꯤꯅꯤꯁꯇꯔ ꯑꯦꯟ ꯕꯤꯔꯦꯟꯅ ꯌꯨꯅꯤꯌꯟ ꯃꯤꯅꯤꯁꯇꯔ ꯑꯁꯤꯅ ꯂꯝꯗꯝ ꯑꯁꯤꯗ ꯊꯣꯛꯈꯤꯕ ꯏꯔꯥꯡ ꯃꯅꯨꯡ ꯁꯤꯡꯅꯕ ꯀꯌꯥ ꯃꯥꯌꯣꯛꯅꯈꯤꯕ ꯑꯗꯨꯒꯤ ꯃꯔꯛꯇ ꯁꯥꯟꯇꯤ ꯑꯃꯁꯨꯡ ꯇꯪꯗꯨ ꯂꯩꯇꯥꯕ ꯐꯤꯕꯝ ꯄꯨꯔꯛꯅꯕ ꯍꯣꯠꯅꯔꯤꯕ ꯀꯌꯥ ꯑꯗꯨꯕꯨ ꯁꯤꯡꯊꯥꯈ꯭ꯔꯦ꯫ ꯐꯣꯔꯃꯔ CMꯅ ꯃꯍꯥꯛꯀꯤ ꯑꯦꯛꯁꯇ ꯊꯥꯒꯠꯂꯛꯈꯤꯕ ꯋꯥꯔꯣꯜ ꯑꯃꯗ ꯌꯨꯅꯤꯌꯟ ꯍꯣꯝ ꯃꯤꯅꯤꯁꯇꯔꯅ ꯂꯝꯗꯝ ꯑꯁꯤꯗ ꯂꯩꯃꯤꯟꯅꯔꯤꯕ ꯀꯥꯡꯂꯨꯞꯁꯤꯡꯒꯤ ꯃꯔꯛꯇ ꯌꯨꯅꯤꯇꯤ ꯄꯨꯔꯛꯅꯕ ꯍꯣꯠꯅꯔꯝꯈꯤꯕ ꯀꯌꯥ ꯑꯗꯨꯕꯨ ꯁꯤꯡꯊꯥꯔꯝꯃꯤ꯫ ꯃꯦꯘꯥꯂꯌꯥꯒꯤ ꯆꯤꯐ ꯃꯤꯅꯤꯁꯇꯔ ꯀꯣꯟꯔꯥꯗ ꯁꯪꯃꯥ ꯑꯃꯁꯨꯡ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯅ ꯑꯅꯤꯁꯤꯅꯁꯨ ꯌꯨꯅꯤꯌꯟ ꯍꯣꯝ ꯃꯤꯅꯤꯁꯇꯔ ꯑꯃꯤꯠ ꯁꯥꯍꯕꯨ ꯃꯤꯠꯌꯦꯡ ꯁꯥꯟꯅ ꯎꯕ ꯉꯝꯕ ꯂꯨꯆꯤꯡꯕ ꯑꯃꯅꯤ ꯍꯥꯏꯅ ꯁꯤꯡꯊꯥꯔꯛꯂꯤ꯫